Welcome to Russell Education. ꯉꯁꯤ ꯑꯩꯈꯣꯏꯅ ꯗꯤꯁꯀꯁꯟ ꯇꯧꯒꯗꯧꯔꯤꯕ ꯑꯁꯤ SSC GDꯒꯤ ꯀꯣꯏꯁꯟ ꯋꯦꯇꯦꯖꯅꯤ, ꯍꯥꯏꯕꯗꯤ SSC GDꯗ ꯀꯔꯝꯕ ꯇꯣꯄꯤꯛꯇꯒꯤ ꯀꯣꯏꯁꯟ ꯀꯌꯥ ꯂꯥꯛꯀꯗꯕꯅꯣ ꯍꯥꯏꯕꯗꯨꯅꯤ꯫ ꯏꯪꯂꯤꯁ, GK, mathematics ꯑꯃꯗꯤ ꯔꯤꯖꯅꯤꯡꯒꯤ ꯇꯣꯄꯤꯛꯁꯤꯡꯗꯒꯤ ꯀꯔꯝꯕ ꯇꯣꯄꯤꯛꯇꯒꯤ ꯀꯔꯝꯕ ꯀꯣꯏꯁꯟ ꯂꯥꯛꯀꯗꯕꯅꯣ ꯍꯥꯏꯕꯗꯨꯅꯤ ꯑꯩꯈꯣꯏꯅ ꯉꯁꯤ ꯗꯤꯁꯀꯁꯟ ꯇꯧꯒꯗꯧꯔꯤꯕ ꯑꯁꯤ꯫ ꯃꯁꯤ ꯈꯪꯗꯕ ꯁꯨꯡꯌꯥ ꯌꯥꯗꯦ꯫ ꯃꯔꯝꯗꯤ ꯃꯁꯤ ꯈꯪꯗꯕꯤꯗ ꯅꯈꯣꯏꯅ ꯄ꯭ꯔꯤꯄꯦꯔꯦꯁꯟ ꯇꯧꯔꯤꯃꯦꯅ ꯄꯪꯇꯧꯗꯣ ꯇꯧꯕ ꯀꯥꯟꯗ ꯑꯦꯛꯖꯥꯝ ꯑꯁꯤ ꯀ꯭ꯔꯦꯛ ꯇꯧꯕ ꯉꯝꯃꯣꯏ꯫ ꯃꯁꯤ ꯈꯪꯕꯁꯤ ꯇꯉꯥꯏ ꯐꯗꯦ꯫ ꯑꯩꯈꯣꯏ ꯗꯤꯁꯀꯁꯟ ꯑꯁꯤ ꯍꯧꯅꯕ ꯇꯧꯔꯁꯤ꯫ ꯔꯤꯖꯅꯤꯡꯗ ꯑꯦꯅꯥꯂꯣꯖꯤꯗ ꯀꯣꯏꯁꯟ ꯑꯅꯤꯗꯒꯤꯅ ꯑꯍꯨꯝ ꯐꯥꯎꯕ ꯂꯥꯛꯀꯅꯤ, ꯑꯗꯨꯒ ꯕ꯭ꯂꯗ ꯔꯤꯂꯦꯁꯟꯗꯅ ꯀꯣꯏꯁꯟ ꯑꯃꯗꯒꯤꯅ ꯑꯅꯤ ꯐꯥꯎꯕ ꯂꯥꯛꯀꯅꯤ꯫ ꯀ꯭ꯂꯥꯁꯤꯐꯤꯀꯦꯁꯟꯗꯅ ꯀꯣꯏꯁꯟ ꯑꯃꯗꯒꯤꯅ ꯑꯅꯤ ꯐꯥꯎꯕ ꯂꯥꯛꯀꯅꯤ꯫ ꯀ꯭ꯂꯣꯛ ꯑꯦꯟ ꯀꯦꯂꯦꯟꯗꯔꯗꯅ ꯀꯣꯏꯁꯟ 0ꯗꯒꯤꯅ 2 ꯐꯥꯎꯕ ꯂꯥꯛꯀꯅꯤ꯫ ꯗꯥꯏꯔꯦꯛꯁꯟ ꯑꯦꯟ ꯗꯤꯁꯇꯦꯟꯁꯇꯅ ꯀꯣꯏꯁꯟ ꯑꯃꯗꯒꯤꯅ ꯑꯅꯤ ꯐꯥꯎꯕ ꯂꯥꯛꯀꯅꯤ꯫ ꯑꯜꯐꯥꯕꯦꯠ ꯑꯣꯔ ꯋꯥꯔꯗ ꯇꯦꯁꯇꯅ ꯀꯣꯏꯁꯟ ꯑꯅꯤꯗꯒꯤꯅ ꯑꯍꯨꯝ ꯐꯥꯎꯕꯒꯤ ꯃꯅꯨꯡꯗ ꯂꯥꯛꯀꯅꯤ꯫ ꯃꯊꯪꯗ ꯄꯖꯜꯗ ꯀꯣꯏꯁꯟ ꯑꯅꯤꯗꯒꯤꯅ ꯑꯍꯨꯝ ꯐꯥꯎꯕ ꯂꯥꯛꯀꯅꯤ꯫ ꯁꯦꯔꯤꯁꯇ ꯀꯣꯏꯁꯟ ꯑꯃꯗꯒꯤꯅ ꯑꯅꯤ ꯐꯥꯎꯕ ꯂꯥꯛꯀꯅꯤ꯫ ꯁꯤꯂꯣꯂꯤꯖꯝꯗ ꯀꯣꯏꯁꯟ ꯑꯃꯗꯒꯤꯅ ꯑꯅꯤ ꯐꯥꯎꯕ ꯂꯥꯛꯀꯅꯤ꯫ ꯑꯣꯔꯗꯔ ꯑꯦꯟ ꯁꯤꯀ꯭ꯋꯦꯟꯁꯇꯅ ꯀꯣꯏꯁꯟ ꯑꯅꯤꯗꯒꯤꯅ ꯑꯍꯨꯝ ꯐꯥꯎꯒꯤ ꯃꯅꯨꯡꯗ ꯂꯥꯛꯀꯅꯤ꯫ ꯑꯗꯨꯒ ꯚꯦꯟ ꯗꯥꯏꯒ꯭ꯔꯥꯝꯗꯒꯤꯅ ꯀꯣꯏꯁꯟ 0ꯗꯒꯤꯅ 1 ꯐꯥꯎꯕ ꯂꯥꯛꯀꯅꯤ꯫ ꯀꯣꯗꯤꯡ ꯗꯤꯀꯣꯗꯤꯡꯗꯒꯤꯅ ꯀꯣꯏꯁꯟ ꯑꯅꯤꯗꯒꯤꯅ ꯑꯍꯨꯝ ꯐꯥꯎꯒꯤ ꯃꯅꯨꯡꯗ ꯂꯥꯛꯀꯅꯤ꯫ ꯅꯈꯣꯏꯅ ꯄ꯭ꯔꯤꯄꯦꯔꯦꯁꯟ ꯇꯧꯕ ꯃꯇꯝꯗ ꯍꯥꯏꯔꯤꯕ ꯇꯣꯄꯤꯛꯁꯤꯡ ꯑꯁꯤꯗꯒꯤ ꯀꯣꯏꯁꯟ ꯈꯔ ꯌꯥꯝꯅ ꯂꯥꯛꯀꯗꯕꯁꯤꯡ ꯑꯗꯨꯗ ꯄ꯭ꯔꯥꯏꯌꯣꯔꯤꯇꯤ ꯄꯤꯌꯨ, ꯃꯔꯝꯗꯤ ꯃꯗꯨꯗ ꯃꯥꯔꯛ ꯈꯔ ꯌꯥꯝꯅ ꯂꯧꯍꯧꯅꯅꯕ ꯅꯈꯣꯏ ꯍꯣꯠꯅꯒꯗꯕꯅꯤ꯫ ꯀꯣꯏꯁꯟ ꯈꯔ ꯌꯥꯝꯅ ꯂꯥꯛꯀꯗꯧꯔꯤꯕ ꯇꯣꯄꯤꯛꯁꯤꯡ ꯑꯗꯨꯗꯤ ꯑꯦꯅꯥꯂꯣꯖꯤ ꯀꯣꯏꯁꯟ ꯑꯅꯤꯗꯒꯤꯅ ꯑꯍꯨꯝ, ꯑꯗꯨꯒ ꯑꯜꯐꯥꯕꯦꯠ ꯑꯣꯔ ꯋꯥꯔꯗ ꯇꯦꯁ, ꯃꯁꯤꯁꯨ ꯀꯣꯏꯁꯟ ꯑꯅꯤꯗꯒꯤ ꯑꯍꯨꯝꯅꯤ ꯂꯥꯛꯀꯗꯧꯔꯤꯁꯤ꯫ ꯄꯖꯜꯁꯤꯗ ꯁꯤꯇꯤꯡ ꯑꯦꯔꯦꯟꯖꯃꯦꯟꯁꯨ ꯌꯥꯎꯔꯦ, ꯃꯁꯤꯗ ꯀꯣꯏꯁꯟ ꯑꯅꯤꯗꯒꯤꯅ ꯑꯍꯨꯝꯅꯤ ꯂꯥꯛꯀꯗꯧꯔꯤꯁꯤ꯫ ꯑꯗꯨꯒ ꯑꯣꯔꯗꯔ ꯑꯦꯟ ꯁꯤꯀ꯭ꯋꯦꯟꯁ, ꯃꯁꯤꯁꯨ ꯀꯣꯏꯁꯟ ꯑꯅꯤꯗꯒꯤꯅ ꯑꯍꯨꯝ ꯂꯥꯛꯀꯅꯤ꯫ ꯑꯗꯨꯒ ꯀꯣꯗꯤꯡ ꯗꯤꯀꯣꯗꯤꯡ, ꯃꯁꯤꯁꯨ ꯀꯣꯏꯁꯟ ꯑꯅꯤꯗꯒꯤꯅ ꯑꯍꯨꯝ ꯐꯥꯎꯕ ꯂꯥꯛꯀꯅꯤ꯫ ꯃꯁꯤꯒꯤ ꯀꯣꯏꯁꯟ ꯈꯔ ꯌꯥꯝꯅ ꯂꯥꯛꯀꯗꯕ ꯇꯣꯄꯤꯛꯁꯤꯡ ꯑꯁꯤ ꯅꯣꯏ ꯐꯖꯅ ꯃꯁꯤꯗ ꯀꯃꯥꯟ ꯂꯩꯕ ꯗꯔꯀꯥꯔ ꯑꯣꯏ꯫ ꯃꯇꯝꯗꯨꯗ ꯅꯈꯣꯏ SSC GDꯒꯤ ꯑꯦꯛꯖꯥꯝ ꯑꯁꯤ ꯀ꯭ꯔꯦꯛ ꯇꯧꯕ ꯉꯝꯒꯅꯤ꯫ ꯃꯁꯤꯇ ꯅꯠꯇꯅ ꯅꯈꯣꯏ ꯔꯤꯖꯅꯤꯡ ꯑꯁꯤ ꯐꯨꯜ ꯇꯧꯕ ꯉꯝꯅꯅꯕ ꯍꯣꯠꯅꯒꯗꯕꯅꯤ꯫ ꯔꯤꯖꯅꯤꯡꯗ ꯐꯨꯜ ꯇꯧꯕ ꯉꯝꯗ꯭ꯔꯒꯗꯤ ꯅꯈꯣꯏ SSC GDꯒꯤ ꯑꯦꯛꯖꯥꯝ ꯑꯁꯤ ꯀ꯭ꯔꯦꯛ ꯇꯧꯕ ꯂꯨꯒꯅꯤ꯫ ꯔꯤꯖꯅꯤꯡꯁꯤ ꯐꯨꯜ ꯇꯧꯒꯦ ꯍꯥꯏꯔꯒꯗꯤ ꯅꯈꯣꯏ ꯄ꯭ꯔꯤꯄꯦꯔꯦꯁꯟ ꯌꯥꯝ ꯊꯣꯔꯣ ꯑꯣꯏꯅ ꯇꯧꯕ ꯗꯔꯀꯥꯔ ꯑꯣꯏ꯫ ꯍꯧꯖꯤꯛꯇꯒꯤ ꯍꯧꯅ ꯄ꯭ꯔꯤꯄꯦꯔꯦꯁꯟꯁꯤ ꯂꯦꯞꯇꯕꯤꯗ, ꯁꯨꯡꯂꯦꯞ ꯂꯦꯞꯇꯕꯤꯗ, 20, 30 ꯁꯨꯡꯂꯦꯞ ꯂꯦꯞꯇꯕꯤꯗ ꯅꯨꯡꯇꯤꯒꯤ ꯅꯈꯣꯏ ꯄ꯭ꯔꯤꯄꯦꯔꯦꯁꯟ ꯇꯧ, ꯍꯣꯠꯂꯨ꯫ ꯑꯗꯨꯒꯤ ꯃꯇꯨꯡꯗ ꯈꯪꯗꯕꯁꯤꯡ ꯅꯈꯣꯏ ꯑꯣꯖꯥꯁꯤꯡꯗ, ꯅꯈꯣꯏꯒꯤ ꯇ꯭ꯌꯨꯇꯔ ꯅꯠꯇ꯭ꯔꯒꯅ ꯂꯩꯔꯤꯕ ꯑꯣꯖꯥꯁꯤꯡꯗꯨꯗ ꯗꯤꯁꯀꯁꯟ ꯇꯧꯔꯒ ꯅꯣꯡꯃꯗ ꯀꯣꯏꯁꯟ 20, 30ꯁꯤꯗꯤ ꯁꯨꯡꯁꯣꯏ ꯁꯣꯏꯗꯕꯤꯗ ꯍꯣꯠꯂꯨ꯫ ꯃꯇꯝꯗꯨꯗ ꯅꯈꯣꯏ ꯔꯤꯖꯅꯤꯡꯁꯤ ꯐꯨꯜ ꯇꯧꯕ ꯉꯝꯒꯅꯤ꯫ ꯈꯪꯗꯕꯁꯤꯡꯗꯨ ꯂꯥꯏꯔꯤꯛꯇ ꯌꯦꯡꯉꯨ, ꯅꯠꯇ꯭ꯔꯒꯅ ꯅꯈꯣꯏ ꯀꯣꯆꯤꯡ ꯅꯠꯇ꯭ꯔꯒꯅ ꯑꯇꯣꯞꯄ ꯑꯣꯖꯥ ꯑꯃꯗ ꯍꯪꯉꯨ ꯅꯈꯣꯏꯅ ꯈꯪꯗꯕ ꯀꯣꯏꯁꯟꯁꯤꯡ ꯑꯗꯨ꯫ ꯑꯩ ꯑꯃꯨꯛꯀ ꯍꯟꯅ ꯍꯥꯏꯔꯤꯁꯤꯅꯤ, ꯅꯈꯣꯏ ꯔꯤꯖꯅꯤꯡꯗ ꯐꯨꯜ ꯇꯧꯕ ꯉꯝꯗ꯭ꯔꯒꯗꯤ SSC GDꯒꯤ ꯑꯦꯛꯖꯥꯝ ꯑꯁꯤ ꯀ꯭ꯔꯦꯛ ꯇꯧꯕ ꯂꯨꯒꯅꯤ꯫ ꯃꯈꯥ ꯇꯥꯔꯛꯄꯗ ꯏꯪꯂꯤꯁ ꯁꯕꯖꯦꯛꯀꯤ ꯀꯔꯝꯕ ꯇꯣꯄꯤꯛꯇꯒꯤ ꯀꯣꯏꯁꯟ ꯀꯌꯥ ꯂꯥꯛꯀꯗꯕꯅꯣ ꯍꯥꯏꯕꯗꯨ ꯑꯩꯈꯣꯏ ꯗꯤꯁꯀꯁꯟ ꯑꯃꯨꯛ ꯇꯧꯁꯤ꯫ ꯀ꯭ꯂꯣꯖ ꯇꯦꯁꯇ ꯀꯣꯏꯁꯟ 4ꯗꯒꯤꯅ 5 ꯐꯥꯎꯕ ꯂꯥꯛꯀꯅꯤ꯫ ꯀ꯭ꯂꯣꯖ ꯇꯦꯁ ꯍꯥꯏꯔꯤꯁꯤ ꯑꯩꯈꯣꯏ ꯄꯦꯁꯦꯖ ꯑꯃ ꯄꯤꯔꯒ, ꯕ꯭ꯂꯦꯡ ꯈꯔ ꯄꯤꯔꯝꯃꯒ ꯃꯗꯨꯗ ꯑꯍꯥꯡꯕ ꯃꯦꯟꯁꯤꯟꯕ ꯑꯗꯨꯕꯨꯅꯤ꯫ ꯃꯁꯤꯗ ꯀꯣꯏꯁꯟ 4ꯗꯒꯤꯅ 5ꯁꯤꯗꯤ ꯁꯨꯡꯁꯣꯏ ꯁꯣꯏꯗꯅ ꯂꯥꯛꯀꯅꯤ꯫ ꯑꯗꯨꯒ ꯏꯔꯔ ꯗꯤꯇꯦꯛꯁꯟꯗ ꯀꯣꯏꯁꯟ 3ꯗꯒꯤꯅ 5 ꯐꯥꯎꯕ ꯂꯥꯛꯀꯅꯤ꯫ ꯏꯔꯔ ꯗꯤꯇꯦꯛꯁꯟ ꯍꯥꯏꯔꯤꯁꯤꯅ ꯑꯩꯈꯣꯏ ꯁꯦꯟꯇꯦꯟꯁ ꯑꯃ ꯄꯤꯔꯝꯃꯒ ꯃꯗꯨꯒꯤ ꯁꯦꯟꯇꯦꯟꯁ ꯑꯗꯨꯒꯤ ꯄꯥꯔꯠ ꯑꯍꯨꯝ ꯃꯔꯤ ꯈꯥꯏꯗꯣꯛꯑꯕ ꯃꯇꯨꯡꯗ ꯀꯔꯝꯕ ꯄꯥꯔꯠꯇ ꯂꯥꯟꯕꯅꯣ ꯍꯥꯏꯕ ꯑꯗꯨ ꯈꯟꯗꯣꯛꯄ ꯑꯗꯨꯕꯨꯅꯤ꯫ ꯃꯁꯤꯒꯤ ꯏꯔꯔ ꯗꯤꯇꯦꯛꯁꯟ ꯑꯁꯤ ꯄ꯭ꯌꯨꯔꯂꯤ ꯒ꯭ꯔꯥꯃꯥꯔꯒꯤ ꯔꯨꯜꯁꯅꯤ꯫ ꯒ꯭ꯔꯥꯃꯥꯔꯒꯤ ꯔꯨꯜꯁ ꯈꯪꯕ ꯗꯔꯀꯥꯔ ꯑꯣꯏ꯫ ꯃꯁꯤꯒꯤ ꯇꯣꯄꯤꯛ ꯑꯁꯤ ꯐꯖꯅ ꯇꯧꯒꯦ ꯈꯜꯂꯒꯗꯤ ꯒ꯭ꯔꯥꯃꯥꯔꯒꯤ ꯔꯨꯜꯁꯤꯡ ꯌꯥꯝ ꯊꯣꯔꯣ ꯑꯣꯏꯅ ꯈꯪꯕ ꯗꯔꯀꯥꯔ ꯑꯣꯏ꯫ ꯃꯊꯪꯗ ꯋꯥꯟ ꯋꯥꯔꯗ ꯁꯕꯁꯇꯤꯇ꯭ꯌꯨꯁꯟꯗ ꯀꯣꯏꯁꯟ 1ꯗꯒꯤꯅ 2 ꯐꯥꯎꯕ ꯂꯥꯛꯀꯅꯤ꯫ ꯑꯗꯨꯒ ꯁ꯭ꯄꯦꯂꯤꯡ ꯆꯦꯛ ꯀꯣꯏꯁꯟ 1ꯗꯒꯤꯅ 2 ꯐꯥꯎꯕꯒꯤ ꯃꯅꯨꯡꯗ ꯂꯥꯛꯀꯅꯤ꯫ ꯑꯦꯟꯇꯣꯅꯤꯝ, ꯁꯤꯅꯣꯅꯤꯝ, ꯑꯦꯟꯇꯣꯅꯤꯝꯅ ꯑꯣꯄꯣꯖꯤꯠ ꯃꯤꯅꯤꯡ, ꯁꯤꯅꯣꯅꯤꯝꯅ ꯁꯦꯝ ꯃꯤꯅꯤꯡ꯫ ꯍꯥꯏꯔꯤꯕ ꯇꯣꯄꯤꯛ ꯑꯁꯤꯗ ꯀꯣꯏꯁꯟ 2ꯗꯒꯤꯅ 3 ꯐꯥꯎꯕ ꯂꯥꯛꯀꯅꯤ꯫ ꯃꯊꯪꯗ ꯐꯤꯜ ꯏꯟ ꯗ ꯕ꯭ꯂꯦꯡ, ꯁꯦꯟꯇꯦꯟꯁ ꯑꯃ ꯄꯤꯔꯝꯃꯒ ꯃꯗꯨꯒꯤ ꯕ꯭ꯂꯦꯡ ꯑꯃ ꯃꯦꯟꯁꯟꯕ ꯑꯗꯨꯕꯨꯅꯤ꯫ ꯃꯁꯤꯒꯤꯁꯤꯗ ꯀꯣꯏꯁꯟ 3ꯗꯒꯤꯅ 5 ꯐꯥꯎꯕ ꯂꯥꯛꯀꯅꯤ꯫ ꯑꯥꯏꯗꯤꯌꯣꯝꯁ ꯑꯦꯟ ꯐ꯭ꯔꯦꯖꯦꯁꯇ ꯀꯣꯏꯁꯟ 1ꯗꯒꯤꯅ 2 ꯐꯥꯎꯕ ꯂꯥꯛꯀꯅꯤ꯫ ꯑꯗꯨꯒ narration and voice, direct indirect ꯑꯃꯗꯤ ꯑꯦꯛꯇꯤꯚ ꯄꯦꯁꯤꯚ ꯚꯣꯏꯁꯇ ꯀꯣꯏꯁꯟ 0ꯗꯒꯤꯅ 1 ꯐꯥꯎꯕꯒꯤ ꯃꯅꯨꯡꯗ ꯂꯥꯛꯀꯅꯤ꯫ ꯃꯁꯤ ꯂꯥꯛꯇꯕꯁꯨ ꯌꯥꯎꯏ, ꯂꯥꯛꯄꯁꯨ ꯌꯥꯎꯏ꯫ ꯄꯔꯥꯖꯝꯕꯜꯁ ꯀꯣꯏꯁꯟ 0ꯗꯒꯤꯅ 1 ꯐꯥꯎꯕ ꯂꯥꯛꯀꯅꯤ꯫ ꯃꯁꯤꯁꯨ ꯂꯥꯛꯄꯁꯨ ꯌꯥꯎꯏ, ꯑꯗꯨꯒ ꯂꯥꯛꯇꯕꯁꯨ ꯌꯥꯎꯏ꯫ ꯑꯗꯨꯕꯨ ꯅꯈꯣꯏ ꯃꯁꯤꯒꯤ ꯄ꯭ꯔꯤꯄꯦꯔꯦꯁꯟꯗꯤ ꯇꯧꯗꯕ ꯌꯥꯗꯦ꯫ ꯅꯈꯣꯏꯒꯤ ꯁꯤꯐꯇ ꯃꯁꯤ ꯄꯔꯥꯖꯝꯕꯜꯁ ꯂꯥꯛꯑꯒꯗꯤ, ꯚꯣꯏꯁ ꯂꯥꯛꯑꯒꯗꯤ, ꯅꯦꯔꯦꯁꯟ ꯂꯥꯛꯑꯒꯗꯤ ꯇꯝꯕ ꯉꯝꯗꯦ꯫ ꯃꯗꯨꯅ ꯃꯁꯤꯒꯤ ꯇꯣꯄꯤꯛꯁꯤꯡ ꯑꯁꯤꯁꯨ ꯅꯈꯣꯏ ꯄ꯭ꯔꯤꯄꯦꯔꯦꯁꯟ ꯇꯧꯒꯗꯕꯅꯤ꯫ ꯏꯪꯂꯤꯁꯇ ꯅꯈꯣꯏꯅ ꯃꯥꯔꯛ ꯂꯧꯍꯧꯅꯅꯕ ꯍꯣꯠꯅꯒꯗꯕꯁꯤ ꯀ꯭ꯂꯣꯖ ꯇꯦꯁ, ꯀꯣꯏꯁꯟ 4ꯗꯒꯤꯅ 5 ꯍꯪꯂꯤꯕ ꯀ꯭ꯂꯣꯖ ꯇꯦꯁ ꯑꯁꯤꯗ ꯐꯨꯜ ꯇꯧꯔꯒ ꯅꯈꯣꯏ ꯃꯁꯤꯒꯤ ꯇꯣꯄꯤꯛ ꯑꯁꯤꯗꯒꯤ ꯃꯥꯔꯛ ꯂꯧꯍꯧꯅꯅꯕ ꯍꯣꯠꯅꯒꯗꯕꯅꯤ꯫ ꯑꯗꯨꯒ ꯁ꯭ꯄꯦꯂꯤꯡ ꯆꯦꯛ ꯈꯔ ꯂꯥꯏꯕ ꯁ꯭ꯄꯦꯂꯤꯡ ꯆꯦꯛꯁꯤꯗꯒꯤꯁꯨ ꯅꯈꯣꯏ ꯃꯥꯔꯛ ꯂꯧꯍꯧꯅꯅꯕ ꯍꯣꯠꯅꯒꯗꯕꯅꯤ꯫ ꯑꯗꯨꯒ fill the blank, fill the blankꯁꯤꯁꯨ ꯌꯥꯝ ꯂꯨꯔꯨꯕ ꯅꯠꯇꯦ, ꯁꯤ ꯅꯣꯏ ꯐꯨꯜ ꯑꯦꯇꯦꯝ ꯇꯧꯕ ꯌꯥꯏ꯫ ꯃꯁꯤꯗꯒꯤ ꯅꯈꯣꯏ ꯃꯥꯔꯛ ꯂꯧꯍꯧꯅꯅꯕ ꯍꯣꯠꯅꯒꯗꯕꯅꯤ꯫ ꯃꯊꯪꯗ ꯅꯦꯔꯦꯁꯟ ꯑꯦꯟ ꯚꯣꯏꯁ, ꯀꯔꯤꯒꯨꯝꯕ ꯃꯁꯤꯒꯤ ꯇꯣꯄꯤꯛ ꯑꯁꯤ ꯍꯪꯂꯛꯂꯒꯗꯤ ꯅꯈꯣꯏ ꯃꯁꯤꯗꯒꯤ ꯁꯨꯡꯁꯣꯏ ꯁꯣꯏꯗꯅ ꯃꯥꯔꯛ ꯂꯧꯍꯧꯅꯅꯕ ꯍꯣꯠꯅꯒꯗꯕꯅꯤ꯫ ꯄꯔꯥꯖꯝꯕꯜꯁ ꯂꯥꯛꯂꯒꯁꯨ, ꯄꯔꯥꯖꯝꯕꯜꯁꯤꯁꯨ ꯌꯥꯝꯅ ꯂꯨꯔꯨꯕ ꯅꯠꯇꯦ꯫ ꯑꯗꯨꯒ ꯃꯔꯛ ꯊꯠꯅ ꯔꯁꯤꯜ ꯀꯣꯆꯤꯡ ꯏꯟꯁꯇꯤꯇ꯭ꯌꯨꯠꯇ ꯕꯣꯔꯗꯤꯡꯗ ꯂꯩꯕ ꯁꯥꯇ꯭ꯔ ꯈꯨꯗꯤꯡꯃꯛ ꯁꯦꯟꯇ꯭ꯔꯦꯜ ꯒꯣꯔꯃꯦꯟꯒꯤ ꯖꯣꯕ ꯔꯤꯀ꯭ꯔꯨꯠꯃꯦꯟ ꯑꯦꯛꯖꯥꯝꯁꯤꯡꯒꯤ ꯔꯤꯇꯟ ꯑꯦꯛꯖꯥꯝꯗ 100% ꯁꯛꯁꯦꯁ ꯑꯣꯏꯔꯤ꯫ ꯃꯐꯝ ꯑꯁꯤꯗ ꯈ꯭ꯋꯥꯏꯗꯒꯤ ꯇꯥꯕ ꯐꯤꯗ, ꯃꯗꯨꯒ ꯂꯣꯏꯅꯅ ꯈ꯭ꯋꯥꯏꯗꯒꯤ ꯋꯥꯡꯕ ꯀ꯭ꯋꯥꯂꯤꯇꯤꯗ SSC, defence ꯑꯃꯗꯤ ꯕꯦꯡꯀꯤꯡ ꯑꯦꯛꯖꯥꯝꯁꯤꯡꯒꯤ ꯇꯥꯛꯄꯤ ꯇꯝꯕꯤꯔꯤ꯫ ꯀꯅꯥꯒꯨꯝꯕꯁꯤꯡꯅ ꯃꯁꯤꯗ ꯌꯥꯎꯅꯤꯡꯕ ꯂꯩꯔꯒꯗꯤ ꯃꯣꯕꯥꯏꯜ ꯅꯝꯕꯔ 8289833957 ꯍꯥꯏꯔꯤꯕ ꯅꯝꯕꯔ ꯑꯁꯤꯗ ꯀꯟꯇꯦꯛ ꯇꯧꯕꯤꯔꯛꯎ꯫ ꯃꯁꯤꯒꯤ ꯑꯔꯣꯏꯕꯒꯤ ꯅꯝꯕꯔ ꯑꯁꯤ 6 ꯅꯠꯇꯦ, 7ꯅꯤ, 8289833957꯫ ꯃꯊꯪꯗ ꯖꯦꯅꯔꯦꯜ ꯅꯣꯂꯦꯖ꯫ ꯖꯦꯅꯔꯦꯜ ꯅꯣꯂꯦꯖꯇ ꯍꯤꯁꯇ꯭ꯔꯤꯒꯤ ꯄꯥꯔꯠꯇꯒꯤ ꯀꯣꯏꯁꯟ 3ꯗꯒꯤꯅ 4 ꯐꯥꯎꯕꯒꯤ ꯃꯅꯨꯡꯗ ꯍꯪꯂꯛꯀꯅꯤ, ꯑꯗꯨꯒ ꯖꯣꯒ꯭ꯔꯥꯐꯤꯗꯒꯤꯅ ꯀꯣꯏꯁꯟ 2ꯗꯒꯤꯅ 3 ꯐꯥꯎꯒꯤ ꯃꯅꯨꯡꯗ ꯍꯪꯂꯛꯀꯅꯤ, ꯏꯀꯣꯅꯣꯃꯤꯗ ꯀꯣꯏꯁꯟ 1ꯗꯒꯤꯅ 2 ꯐꯥꯎꯒꯤ ꯃꯅꯨꯡꯗ ꯂꯥꯛꯀꯅꯤ꯫ ꯖꯦꯅꯔꯦꯜ ꯄꯣꯂꯤꯇꯤꯗꯅ ꯀꯣꯏꯁꯟ 4ꯗꯒꯤꯅ 5 ꯐꯥꯎꯕꯒꯤ ꯃꯅꯨꯡꯗ ꯂꯥꯛꯀꯅꯤ꯫ ꯁꯥꯏꯟꯁꯇ ꯀꯣꯏꯁꯟ 4ꯗꯒꯤꯅ 5 ꯐꯥꯎꯒꯤ ꯃꯅꯨꯡꯗ ꯍꯪꯂꯛꯀꯅꯤ꯫ ꯀꯔꯦꯟ ꯑꯦꯐꯤꯌꯔꯁꯇ ꯀꯣꯏꯁꯟ 4ꯗꯒꯤꯅ 5 ꯐꯥꯎꯕꯒꯤ ꯃꯅꯨꯡꯗ ꯍꯪꯂꯛꯀꯅꯤ꯫ GK ꯑꯁꯤ ꯁ꯭ꯀꯣꯞ ꯌꯥꯝꯅ ꯆꯥꯎꯏ꯫ ꯅꯈꯣꯏꯅ ꯄ꯭ꯔꯤꯄꯦꯔꯦꯁꯟ ꯇꯧꯕ ꯃꯇꯝꯗ ꯌꯥꯝꯅ ꯁ꯭ꯃꯥꯔꯠ ꯑꯣꯏꯅ ꯄ꯭ꯔꯤꯄꯦꯔꯦꯁꯟ ꯇꯧꯗ꯭ꯔꯒꯗꯤ ꯃꯁꯤ ꯑꯦꯇꯦꯝ ꯇꯧꯕ ꯅꯈꯣꯏ ꯋꯥꯒꯅꯤ꯫ ꯃꯔꯝ ꯑꯗꯨꯅ ꯅꯈꯣꯏꯅ ꯃꯁꯤꯒꯤ GKꯒꯤ ꯄꯣꯔꯁꯟ ꯑꯁꯤ ꯄ꯭ꯔꯤꯄꯦꯌꯔ ꯇꯧꯕ ꯃꯇꯝꯗ ꯁ꯭ꯃꯥꯔꯠ ꯁ꯭ꯇꯗꯤ ꯗꯔꯀꯥꯔ ꯑꯣꯏ꯫ ꯄꯪꯄꯥꯗ ꯄꯥꯔꯒ ꯃꯁꯤꯒꯤ GKꯒꯤ ꯄꯣꯔꯁꯟ ꯑꯁꯤ ꯑꯦꯇꯦꯝ ꯇꯧꯕ ꯉꯝꯃꯣꯏ꯫ ꯀꯔꯝ ꯍꯥꯏꯅ ꯄꯥꯒꯗꯕꯅꯣ ꯍꯥꯏꯕꯗꯨ ꯈꯪꯕ ꯑꯃ ꯃꯊꯧ ꯇꯥꯏ꯫ History, geography, economy, general polity, science ꯍꯥꯏꯔꯤꯕ ꯇꯣꯄꯤꯛꯁꯤꯡ ꯑꯁꯤꯒꯤ ꯅꯈꯣꯏ NCERTꯒꯤ 6ꯇꯒꯤ 10 ꯐꯥꯎꯒꯤ ꯂꯥꯏꯔꯤꯛꯇꯨ ꯌꯥꯝꯅ ꯊꯣꯔꯣ ꯑꯣꯏꯅ ꯄꯥꯕ ꯗꯔꯀꯥꯔ ꯑꯣꯏ꯫ ꯃꯇꯝꯗꯨꯗ ꯁ꯭ꯇꯦꯇꯤꯁꯇꯤꯛ GK, ꯍꯥꯏꯕꯗꯤ history, geography, economy, general polity ꯑꯃꯗꯤ ꯁꯥꯏꯟꯁꯀꯤ ꯇꯣꯄꯤꯛꯁꯤꯡ ꯑꯁꯤ ꯅꯈꯣꯏ ꯑꯦꯇꯦꯝ ꯇꯧꯕ ꯉꯝꯒꯅꯤ꯫ ꯑꯗꯨꯒ ꯀꯔꯦꯟ ꯑꯦꯐꯤꯌꯔꯁꯀꯤꯅ ꯑꯩꯈꯣꯏ ꯀꯔꯦꯟ ꯑꯦꯐꯤꯌꯔꯁꯀꯤ ꯁꯣꯔꯁ ꯃꯌꯥꯝ ꯑꯃ ꯂꯩꯔꯤ, ꯃꯁꯤꯁꯤꯗꯒꯤ ꯅꯈꯣꯏ ꯄ꯭ꯔꯤꯄꯦꯌꯔ ꯇꯧ꯫ ꯅꯠꯇ꯭ꯔꯒꯅ ꯔꯥꯁꯤꯜ ꯀꯣꯆꯤꯡ ꯏꯟꯁꯇꯤꯇ꯭ꯌꯨꯠꯀꯤ ꯋꯥꯠꯁꯑꯞ ꯒ꯭ꯔꯨꯞꯇ ꯑꯩꯈꯣꯏ ꯗꯦꯂꯤ ꯁ꯭ꯇꯗꯤ ꯃꯦꯇꯔꯤꯌꯦꯜꯗ ꯀꯔꯦꯟ ꯑꯦꯐꯤꯌꯔꯁꯁꯨ ꯅꯨꯡꯇꯤꯒꯤ ꯊꯥꯒꯠꯂꯛꯏ꯫ ꯃꯗꯨꯒꯤꯗꯨ ꯄꯥꯕ ꯀꯥꯟꯗ ꯅꯈꯣꯏ ꯀꯔꯦꯟ ꯑꯦꯐꯤꯌꯔꯁꯁꯤꯁꯨ ꯑꯗꯨꯝ ꯑꯦꯇꯦꯝ ꯇꯧꯕ ꯉꯝꯒꯅꯤ꯫ ꯔꯥꯁꯤꯜ ꯀꯣꯆꯤꯡ ꯏꯟꯁꯇꯤꯇ꯭ꯌꯨꯠꯀꯤ ꯁ꯭ꯇꯗꯤ ꯃꯦꯇꯔꯤꯌꯦꯜꯁꯤꯡ ꯐꯪꯅꯤꯡꯕꯁꯤꯡꯅ ꯗꯤꯁꯀ꯭ꯔꯤꯞꯁꯟꯗ ꯄꯤꯔꯤꯕ ꯂꯤꯡꯛ ꯑꯁꯤꯗ ꯆꯪꯉꯒ ꯔꯥꯁꯤꯜ ꯀꯣꯆꯤꯡ ꯏꯟꯁꯇꯤꯇ꯭ꯌꯨꯠꯀꯤ ꯋꯥꯠꯁꯑꯞ ꯒ꯭ꯔꯨꯞ ꯑꯁꯤ ꯖꯣꯏꯟ ꯇꯧꯕꯤꯌꯨ꯫ ꯅꯨꯡꯇꯤꯒꯤ ꯁ꯭ꯇꯗꯤ ꯃꯦꯇꯔꯤꯌꯦꯜꯁꯤꯡ ꯊꯥꯒꯠꯂꯛꯀꯅꯤ, ꯃꯗꯨꯗ ꯀꯔꯦꯟ ꯑꯦꯐꯤꯌꯔꯁꯁꯨ ꯌꯥꯎꯔꯛꯀꯅꯤ꯫ ꯔꯥꯁꯤꯒꯤ ꯌꯨꯇꯨꯕ ꯆꯦꯅꯦꯜ ꯔꯥꯁꯤꯜ ꯏꯖꯨꯀꯦꯁꯟ ꯑꯁꯤ ꯃꯌꯥꯝꯅ ꯁꯕꯁꯀ꯭ꯔꯥꯏꯕ ꯇꯧꯕꯤꯌꯨ꯫ ꯃꯁꯤꯒꯤ ꯆꯦꯅꯦꯜ ꯑꯁꯤꯗ SSC, defence ꯑꯃꯗꯤ ꯕꯦꯡꯀꯤ ꯑꯦꯛꯖꯥꯝꯁꯤꯡꯒ ꯃꯔꯤ ꯂꯩꯅꯕ ꯚꯤꯗꯤꯑꯣꯁꯤꯡ ꯑꯃꯗꯤ ꯁꯦꯟꯇ꯭ꯔꯦꯜ ꯒꯣꯚꯔꯟꯃꯦꯟ ꯖꯣꯕ ꯑꯦꯛꯖꯥꯝꯁꯤꯡꯒꯤ ꯃꯔꯨꯑꯣꯏꯕ ꯑꯞꯗꯦꯠꯁ, ꯃꯁꯤꯒ ꯂꯣꯏꯅꯅ ꯃꯣꯔꯦꯜ ꯏꯖꯨꯀꯦꯁꯟ, ꯒꯥꯔꯖꯤꯌꯟꯁꯤꯡꯗ ꯀꯥꯟꯅꯒꯗꯕ ꯚꯤꯗꯤꯑꯣꯁꯤꯡ, ꯃꯣꯇꯤꯚꯦꯁꯅꯦꯜ ꯂꯦꯛꯆꯔꯁꯤꯡ ꯃꯁꯤꯒꯤ ꯆꯦꯅꯦꯜ ꯑꯁꯤꯗ ꯑꯞꯂꯣꯗ ꯇꯧꯔꯛꯀꯅꯤ꯫ ꯃꯔꯝ ꯑꯗꯨꯅ ꯃꯌꯥꯝꯅ ꯃꯁꯤꯒꯤ ꯆꯦꯅꯦꯜ ꯑꯁꯤ ꯁꯕꯁꯀ꯭ꯔꯥꯏꯕ ꯇꯧꯕꯤꯌꯨ꯫ ꯃꯊꯪꯗ ꯃꯦꯊꯃꯦꯇꯤꯛꯁ꯫ ꯃꯦꯊꯃꯦꯇꯤꯛꯁꯇ ꯁꯤꯝꯄ꯭ꯂꯤꯐꯤꯀꯦꯁꯟꯗ ꯀꯣꯏꯁꯟ ꯑꯍꯨꯝꯗꯒꯤꯅ ꯃꯔꯤ ꯐꯥꯎꯕꯒꯤ ꯃꯅꯨꯡꯗ ꯂꯥꯛꯀꯅꯤ꯫ ꯑꯦꯚꯔꯦꯖꯗ ꯀꯣꯏꯁꯟ 0ꯗꯒꯤꯅ 1 ꯐꯥꯎꯕꯒꯤ ꯃꯅꯨꯡꯗ ꯂꯥꯛꯀꯅꯤ꯫ ꯍꯥꯟꯅꯗꯤ ꯗꯇꯥ ꯑꯦꯅꯥꯂꯥꯏꯁꯤꯁꯇ ꯀꯣꯏꯁꯟ ꯑꯍꯨꯝꯗꯒꯤꯅ ꯃꯔꯤ ꯐꯥꯎꯕ ꯍꯪꯂꯝꯕꯅꯤ, ꯑꯗꯨꯕꯨ ꯍꯧꯖꯤꯛꯇꯤ ꯃꯁꯤ ꯊꯣꯏꯅ ꯍꯪꯗ꯭ꯔꯦ꯫ ꯃꯦꯟꯁꯨꯔꯦꯁꯟꯗ ꯀꯣꯏꯁꯟ ꯑꯃꯗꯒꯤꯅ ꯑꯅꯤ ꯐꯥꯎꯕꯒꯤ ꯃꯅꯨꯡꯗ ꯂꯥꯛꯀꯅꯤ꯫ ꯃꯤꯛꯁꯆꯔ ꯄ꯭ꯔꯣꯕ꯭ꯂꯦꯝꯗ ꯀꯣꯏꯁꯟ ꯑꯃꯗꯒꯤꯅ ꯑꯅꯤ ꯐꯥꯎꯕꯒꯤ ꯃꯅꯨꯡꯗ ꯂꯥꯛꯀꯅꯤ꯫ ꯁꯤꯝꯄꯜ ꯏꯟꯇꯔꯦꯁ ꯑꯦꯟ ꯀꯝꯄꯥꯎꯟ ꯏꯟꯇꯔꯦꯁꯇ ꯀꯣꯏꯁꯟ ꯑꯅꯤꯗꯒꯤꯅ ꯑꯍꯨꯝ ꯐꯥꯎꯕꯒꯤ ꯃꯅꯨꯡꯗ ꯂꯥꯛꯀꯅꯤ꯫ ꯁ꯭ꯄꯤꯗ, ꯗꯤꯁꯇꯦꯟꯁ ꯑꯦꯟ ꯇꯥꯏꯝꯗ ꯀꯣꯏꯁꯟ ꯑꯃꯗꯒꯤꯅ ꯑꯅꯤ ꯐꯥꯎꯕꯒꯤ ꯃꯅꯨꯡꯗ ꯂꯥꯛꯀꯅꯤ꯫ ꯄꯥꯔꯁꯦꯟꯇꯦꯖꯇ ꯀꯣꯏꯁꯟ ꯑꯃꯗꯒꯤꯅ ꯑꯅꯤ ꯐꯥꯎꯕꯒꯤ ꯃꯅꯨꯡꯗ ꯂꯥꯛꯀꯅꯤ꯫ ꯄ꯭ꯔꯣꯐꯤꯠ ꯑꯦꯟ ꯂꯣꯁꯇ ꯀꯣꯏꯁꯟ ꯑꯃꯗꯒꯤ ꯑꯅꯤ ꯐꯥꯎꯕꯒꯤ ꯃꯅꯨꯡꯗ ꯂꯥꯛꯀꯅꯤ꯫ ꯔꯦꯁꯤꯑꯣ ꯑꯦꯟ ꯄ꯭ꯔꯣꯄꯣꯔꯁꯟꯗ ꯀꯣꯏꯁꯟ ꯑꯅꯤꯗꯒꯤꯅ ꯑꯍꯨꯝ ꯐꯥꯎꯕꯒꯤ ꯃꯅꯨꯡꯗ ꯂꯥꯛꯀꯅꯤ꯫ ꯃꯁꯤꯗ ꯀꯣꯏꯁꯟ ꯈ꯭ꯋꯥꯏꯗꯒꯤ ꯌꯥꯝꯅ ꯂꯥꯛꯀꯗꯧꯔꯤꯕ ꯑꯁꯤ ꯁꯤꯝꯄ꯭ꯂꯤꯐꯤꯀꯦꯁꯟꯅꯤ꯫ ꯁꯤꯝꯄ꯭ꯂꯤꯐꯤꯀꯦꯁꯟ ꯑꯁꯤꯗ ꯅꯈꯣꯏ ꯃꯦꯊꯃꯦꯇꯤꯛꯁ ꯑꯁꯤ ꯐꯖꯅ ꯑꯦꯇꯦꯝ ꯇꯧꯒꯦ ꯍꯥꯏꯔꯒꯗꯤ ꯀꯃꯥꯟ ꯂꯩꯕ ꯗꯔꯀꯥꯔ ꯑꯣꯏ꯫ ꯃꯦꯊꯃꯦꯇꯤꯛꯁꯀꯤ ꯑꯣꯏꯅ ꯁꯤꯝꯄ꯭ꯂꯤꯐꯤꯀꯦꯁꯟ ꯑꯁꯤ ꯌꯥꯝꯅ ꯃꯔꯨ ꯑꯣꯏꯕ ꯇꯣꯄꯤꯛ ꯑꯃꯁꯨꯅꯤ꯫ ꯑꯇꯣꯞꯄ ꯇꯣꯄꯤꯛꯁꯤꯡ ꯑꯁꯤꯗ ꯂꯣꯏꯅ ꯁꯤꯝꯄ꯭ꯂꯤꯐꯤꯀꯦꯁꯟꯁꯤ ꯌꯥꯎꯔꯤꯕꯅꯤ꯫ ꯑꯗꯨꯅ ꯁꯤꯝꯄ꯭ꯂꯤꯐꯤꯀꯦꯁꯟ ꯑꯁꯤ ꯀꯃꯥꯟ ꯂꯩꯈ꯭ꯔꯒꯗꯤ ꯅꯈꯣꯏ ꯑꯇꯣꯞꯄ ꯇꯣꯄꯤꯛꯁꯤꯡꯁꯨ ꯌꯥꯝꯅ ꯊꯨꯅ ꯇꯧꯕ ꯉꯝꯂꯛꯀꯅꯤ꯫ ꯃꯈꯣꯏꯒꯤ ꯐꯣꯔꯃꯨꯂꯥꯗꯨ ꯈꯪꯂꯒꯗꯤ ꯃꯈꯥ ꯇꯥꯔꯛꯄꯗꯤ ꯁꯤꯝꯄ꯭ꯂꯤꯐꯤꯀꯦꯁꯟ ꯉꯥꯛꯇꯅꯤ꯫ ꯃꯔꯝ ꯑꯗꯨꯅ ꯁꯤꯝꯄ꯭ꯂꯤꯐꯤꯀꯦꯁꯟ ꯑꯁꯤ ꯅꯈꯣꯏ ꯀꯃꯥꯟ ꯂꯩꯅꯅꯕ ꯌꯥꯝꯅ ꯀꯟꯅ ꯍꯣꯠꯅꯕ ꯑꯃ ꯃꯊꯧ ꯇꯥꯏ꯫ ꯑꯌꯥꯝꯕꯅ ꯃꯦꯠꯁꯀꯤ ꯀꯣꯏꯁꯟꯁꯤꯡ ꯑꯁꯤ ꯍꯣꯠꯄ ꯅꯪꯅꯗꯦ꯫ ꯀꯣꯏꯁꯟ ꯈꯔꯈꯛ ꯑꯦꯇꯦꯝ ꯇꯧꯔꯕ ꯃꯇꯨꯡꯗ ꯑꯇꯩꯗꯤ ꯅꯪꯗꯗꯅ ꯇꯧꯍꯧꯗꯕꯅ ꯑꯌꯥꯝꯕꯅꯤ꯫ ꯃꯦꯊꯃꯦꯇꯤꯛꯁ ꯑꯁꯤ ꯅꯪꯅꯅꯕ ꯇꯧꯒꯦ ꯈꯜꯂꯒꯗꯤ ꯅꯈꯣꯏ ꯃꯁꯤꯒꯤ ꯁꯣꯔꯠꯀꯠꯁꯤꯡ ꯈꯪꯕ ꯗꯔꯀꯥꯔ ꯑꯣꯏ꯫ ꯁꯣꯔꯠꯀꯠ ꯈꯪꯗ꯭ꯔꯒꯗꯤ ꯃꯦꯊꯃꯦꯇꯤꯛꯁꯀꯤ ꯀꯣꯏꯁꯟ ꯈꯨꯗꯤꯡꯃꯛ ꯂꯣꯏꯅ ꯑꯦꯇꯦꯝ ꯇꯧꯕ ꯋꯥꯒꯅꯤ꯫ ꯑꯗꯨꯒ GDꯒꯤ ꯄ꯭ꯔꯤꯄꯦꯌꯔ ꯇꯧꯔꯤꯕ ꯁꯥꯇ꯭ꯔꯁꯤꯡ ꯂꯥꯏꯔꯤꯛ ꯄꯥꯔꯤꯕꯅꯤ ꯍꯥꯏꯗꯨꯅ ꯄꯪꯄꯥꯗ ꯄꯥꯔꯒ ꯅꯈꯣꯏ ꯑꯦꯛꯖꯥꯝ ꯑꯁꯤ ꯀ꯭ꯔꯦꯛ ꯇꯧꯕ ꯉꯝꯃꯣꯏ꯫ ꯁ꯭ꯃꯥꯔꯠ ꯁ꯭ꯇꯗꯤ ꯗꯔꯀꯥꯔ ꯑꯣꯏ꯫ ꯑꯩ ꯍꯥꯟꯅꯁꯨ ꯃꯃꯥꯡꯗ ꯍꯥꯏꯈ꯭ꯔꯦ, ꯁ꯭ꯃꯥꯔꯠ ꯁ꯭ꯇꯗꯤ ꯇꯧꯗ꯭ꯔꯒꯗꯤ ꯅꯈꯣꯏ ꯑꯦꯛꯖꯥꯝ ꯑꯁꯤ ꯀ꯭ꯔꯦꯛ ꯇꯧꯕ ꯉꯝꯃꯣꯏ꯫ ꯂꯥꯏꯔꯤꯛꯁꯤ ꯄꯥꯅꯅꯕꯗꯤ ꯃꯌꯥꯝ ꯑꯃ ꯂꯩ, ꯀꯣꯆꯤꯡ ꯁꯦꯟꯇꯔ ꯃꯌꯥꯝ ꯑꯃ ꯂꯩ, GDꯒꯤ ꯂꯥꯏꯔꯤꯛ ꯃꯌꯥꯝ ꯑꯃ ꯂꯩ꯫ ꯕꯨꯛ ꯁ꯭ꯇꯣꯔꯗ ꯅꯪ ꯆꯠꯂꯣ, GDꯒꯤ ꯂꯥꯏꯔꯤꯛ ꯄꯤꯌꯨ ꯍꯥꯏꯅ ꯍꯥꯏꯌꯨ, ꯑꯗꯨꯗ ꯂꯥꯏꯔꯤꯛ ꯃꯉꯥ ꯇꯔꯨꯛ ꯄꯨꯊꯣꯛꯀꯅꯤ꯫ ꯑꯗꯨ ꯂꯥꯏꯔꯤꯛ ꯃꯉꯥ ꯇꯔꯨꯛꯇꯨ ꯅꯪ ꯂꯣꯏꯅ ꯄꯥꯒꯗ꯭ꯔꯥ? ꯅꯠꯇ꯭ꯔꯒꯅ ꯀꯣꯆꯤꯡ ꯁꯦꯟꯇꯔ ꯈꯨꯗꯤꯡꯃꯛꯁꯤ ꯅꯪ ꯂꯣꯏꯅ ꯆꯠꯀꯗ꯭ꯔꯥ? ꯍꯥꯏꯔꯤꯕꯁꯤꯡ ꯑꯁꯤ ꯑꯣꯏꯊꯣꯛꯄ ꯌꯥꯕ ꯄꯣꯠ ꯅꯠꯇꯦ꯫ ꯂꯥꯏꯔꯤꯛ ꯅꯪ ꯄꯥꯔꯒꯁꯨ ꯑꯃ, ꯂꯥꯏꯔꯤꯛ ꯈꯨꯗꯤꯡꯃꯛꯇꯤ ꯅꯪ ꯂꯣꯏꯅ ꯄꯥꯕ ꯉꯝꯃꯣꯏ꯫ ꯃꯔꯝ ꯑꯗꯨꯅ ꯅꯈꯣꯏ ꯄꯥꯒꯗꯕ ꯀꯔꯤꯅꯣ ꯈꯪꯕꯗꯒꯤ ꯄꯥꯔꯣꯏꯗꯕ ꯀꯔꯤꯅꯣ ꯍꯥꯏꯕꯁꯤ ꯈꯪꯕꯁꯤ ꯌꯥꯝꯅ ꯃꯔꯨ ꯑꯣꯏ꯫ ꯃꯁꯤ ꯁ꯭ꯃꯥꯔꯠ ꯁ꯭ꯇꯗꯤꯒꯤ ꯑꯦꯛꯖꯥꯝꯄꯜ ꯑꯃꯅꯤ꯫ ꯃꯔꯝ ꯑꯗꯨꯅ ꯅꯈꯣꯏ ꯁ꯭ꯃꯥꯔꯠ ꯁ꯭ꯇꯗꯤ ꯇꯧꯅꯅꯕ ꯍꯣꯠꯅꯧ꯫